ꯑꯗꯨ ꯃꯌꯥꯝꯁꯤ ꯌꯦꯡꯉꯣ꯫ ꯍꯥꯎꯋꯤꯗꯣ ꯊꯨꯝ ꯆꯝꯃꯦ꯫ ꯑꯩꯈꯣꯏ ꯍꯥꯞꯄꯤꯔꯣ, ꯃꯌꯥꯗꯨꯅꯣ꯫ ꯊꯨꯝ ꯆꯝꯃꯦ꯫ ꯅꯥꯀꯣꯡ ꯉꯥꯛꯇ ꯅꯝꯃꯣ꯫ ꯊꯨꯝ ꯍꯥꯞꯄꯜꯂꯨ꯫ ꯋꯥꯎ, ꯑꯩ ꯆꯥꯎꯔꯦ꯫ ꯁꯤꯗ, ꯁꯤꯗ꯫ ꯆꯥꯔꯒꯦ? ꯆꯥꯔꯦ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯩꯈꯣꯏꯒꯤ ꯁ꯭ꯋꯥꯏꯒꯤ ꯌꯨꯅꯤꯠ ꯃꯅꯨꯡꯗ ꯃꯦꯂꯥ ꯑꯃ ꯇꯧꯋꯦꯕꯀꯣ, ꯁ꯭ꯇ꯭ꯔꯤꯠ ꯐꯨꯗ ꯃꯌꯥꯝ ꯂꯥꯛꯀꯅꯦꯅ ꯍꯥꯏꯌꯦꯕꯀꯣ꯫ ꯃꯕꯨꯛꯀꯁꯨ ꯈꯔ ꯈꯥꯂꯤ ꯇꯧꯔꯒ ꯆꯠꯂꯤꯅꯤ꯫ ꯑꯗꯨꯒ ꯑꯥꯗ ꯆꯠꯂꯒ ꯃꯈꯜ ꯃꯈꯜꯒꯤ ꯑꯆꯥꯄꯣꯠꯁꯤꯡꯗꯣ ꯑꯩ ꯆꯥꯔꯒ ꯃꯌꯥꯝꯗ ꯔꯤꯚ꯭ꯌꯨ ꯄꯤꯔꯛꯀꯦꯕꯀꯣ꯫ ꯑꯗꯣ ꯃꯐꯝ ꯃꯌꯥꯝꯗꯒꯤ ꯂꯥꯛꯑꯒ ꯁ꯭ꯇ꯭ꯔꯤꯠ ꯐꯨꯗꯁꯤꯒ ꯐꯝꯃꯗꯣꯏꯅꯦ꯫ ꯑꯗꯣ ꯍꯣꯔꯦꯟ ꯆꯠꯂꯒ ꯑꯥꯗ ꯌꯦꯡꯍꯜꯂꯛꯑꯒꯦꯀꯣ ꯃꯌꯥꯝ ꯀꯃꯥꯏ ꯀꯃꯥꯏ ꯇꯧꯋꯦ ꯍꯥꯏꯕꯗꯣ꯫ ꯑꯗꯣ ꯄꯣꯠ ꯆꯩꯁꯨ ꯃꯥꯏ ꯄ꯭ꯔꯥꯏꯁ ꯀꯩꯀꯥꯗꯨꯁꯨ ꯌꯦꯡꯍꯜꯂꯛꯀꯦ꯫ ꯑꯗꯣ ꯃꯌꯥꯝ ꯌꯦꯡꯃꯤꯟꯅꯔꯁꯤ ꯂꯥꯛꯑꯣ꯫ ꯑꯩ ꯍꯧꯖꯤꯛ ꯂꯣꯏꯁꯟ ꯈꯣꯠꯆꯟꯅ ꯂꯣꯏꯔꯦ꯫ ꯑꯩꯈꯣꯏ ꯍꯧꯖꯤꯛ ꯃꯦꯂꯥ ꯃꯐꯝ ꯌꯧꯔꯦ꯫ ꯌꯦꯡꯉꯣ, ꯈ꯭ꯋꯥꯏꯗꯒꯤ ꯐꯖꯩ ꯃꯣꯏ ꯃꯐꯝꯁꯦ꯫ ꯂꯨꯄꯥ 30ꯇꯅꯤ ꯍꯥꯏ ꯃꯌꯥꯝ, ꯌꯦꯡꯉꯣ꯫ ꯂꯩꯔꯦ, ꯑꯉꯥꯡꯒꯤ ꯁꯅꯥꯄꯣꯠꯀꯤ, ꯑꯉꯥꯡꯒꯤ ꯁꯅꯥꯄꯣꯠꯀꯤ ꯑꯣꯏꯕ ꯃꯥꯜꯂꯦ꯫ क्या है ये? बच्चों का खिलौना। भैया, कितना है ये? 100। ꯂꯨꯄꯥ 100ꯇꯅꯦ ꯍꯥꯏꯅꯦ꯫ ꯌꯥꯝ ꯐꯖꯩ꯫ ꯄꯥꯏꯕ꯭ꯔꯣ? ꯄꯥꯏꯅꯤꯡꯕ꯭ꯔꯣ? ꯄꯥꯝꯗꯦ, ꯃꯥ ꯑꯝꯇ ꯆꯤꯡꯍꯜꯂꯣ, ꯑꯝꯇ ꯆꯤꯡꯍꯜꯂꯣꯕ꯫ ꯄꯨꯇꯨꯟ ꯁꯥꯟꯅꯕ ꯍꯩꯔꯛꯑꯕꯅꯤ ꯍꯧꯖꯤꯛ꯫ ꯃꯦꯂꯥꯁꯤꯒꯤ ꯄꯣꯠ ꯆꯩ ꯃꯌꯥꯝꯁꯦ ꯎꯕꯗ ꯑꯩꯗꯤ ꯉꯥꯎꯔꯦ꯫ ꯁꯤꯒ ꯂꯩ, ꯂꯥꯏꯒꯤ ꯐꯣꯇꯣꯁꯨ ꯃꯌꯥꯝ ꯂꯩ ꯇꯨ꯫ ꯂꯥꯏꯒꯤꯗ ꯊꯥꯅꯕꯒꯤ ꯄꯣꯠꯅꯤ ꯍꯥꯏ, ꯀꯩꯅꯣ ꯈꯪꯗꯦ꯫ ꯑꯩꯈꯣꯏ ꯗꯨꯀꯥꯟ ꯑꯃꯐꯥꯎꯗ ꯆꯪꯒꯦ ꯌꯥꯗꯦ, ꯃꯥꯅ ꯑꯃꯐꯥꯎꯗ ꯆꯪꯍꯟꯗꯦ꯫ ꯑꯌꯥ, ꯌꯦꯡꯉꯨ ꯇꯨ, ꯃꯃꯥꯅꯨ꯫ ꯀꯩꯁꯨꯝ ꯇꯧꯗ ꯃꯥꯅꯦ꯫ ꯀꯩꯑꯕ? ꯍꯥ? ꯁꯤ ꯌꯦꯡꯉꯣ, ꯂꯨꯄꯥ 30ꯅꯤ꯫ ꯁꯤ ꯑꯃ ꯂꯧꯕꯤꯔꯒꯦ? ꯁꯤ ꯁ꯭ꯇ꯭ꯔꯣ ꯊꯛꯅꯕꯩ꯫ ꯃꯦꯀꯞ ꯇꯧꯕꯩ꯫ ꯃꯃꯥꯅꯨꯒꯤꯁꯦ ꯑꯩꯒꯤ ꯃꯁꯝꯒꯤ ꯑꯃ, ꯃꯥꯏ ꯑꯃ ꯗꯥꯏꯅ꯫ ꯑꯗꯨ ꯃꯌꯥꯝ ꯁꯤꯒꯤ ꯗꯨꯀꯥꯟꯁꯤꯒ ꯑꯩ ꯄꯣꯠ ꯆꯩ ꯃꯌꯥꯝ ꯂꯧꯔꯦ꯫ ꯄꯣꯠ ꯆꯩ ꯐꯖ ꯐꯖꯕ ꯅꯠꯇꯅꯤ ꯂꯧꯔꯤꯁꯦ꯫ ꯑꯗꯨ ꯃꯌꯥꯝ ꯁꯤꯁꯤꯡꯁꯦ ꯌꯦꯡꯉꯣ, ꯁꯤꯁꯦ ꯂꯣꯏꯅ ꯂꯨꯄꯥ 50ꯅꯤ ꯍꯥꯏ꯫ ꯁꯤ ꯌꯦꯡꯉꯣ꯫ ꯅꯨꯡꯁꯤꯕꯅ ꯂꯨꯄꯥ 50ꯅꯤ, ꯂꯨꯄꯥ 100ꯅꯤ ꯍꯥꯏ꯫ ꯂꯩꯒꯁꯦ ꯂꯨꯄꯥ 100ꯅꯤ ꯍꯥꯏꯕꯀꯣ꯫ ꯃꯥꯏ ꯑꯗꯨꯝ ꯍꯣꯡꯉꯤ ꯌꯥꯏꯕꯀꯣ ꯃꯃꯟꯗꯣ꯫ 100ꯒ 50ꯒꯅꯤ ꯁꯤꯁꯦ꯫ ꯃꯌꯥꯝ ꯌꯦꯡꯉꯣ, ꯑꯩꯈꯣꯏ ꯍꯧꯖꯤꯛ ꯉꯥ ꯆꯥ ꯌꯥꯗꯕꯒꯤ ꯚꯦꯖ ꯃꯣꯃꯣꯒꯤ ꯃꯐꯝꯗ ꯂꯥꯛꯑꯦ꯫ ꯐꯖꯩ ꯅꯠꯇ꯭ꯔꯥ? ꯆꯥꯠ ꯑꯃꯒ ꯚꯦꯖ ꯃꯣꯃꯣ ꯑꯃꯒ ꯑꯣꯔꯗꯔ ꯇꯧꯔꯦ꯫ ꯃꯣꯃꯣꯅꯤ꯫ ꯅꯆꯥꯅꯨꯄꯤ ꯌꯦꯡ ꯂꯩ꯫ ꯇꯧꯁꯣ꯫ ꯁꯥꯏꯅꯦ꯫ ꯁꯥꯏꯌꯦꯕ꯫ ꯀꯤꯔꯦ꯫ ꯇꯦꯁ ꯇꯧꯔꯤꯕ꯫ ꯃꯣꯏ ꯆꯥꯠ ꯆꯥꯕꯩ ꯃꯣꯃꯣꯗꯨꯗꯤ ꯃꯨꯟꯗꯦ, ꯍꯥꯎꯇꯦꯕ꯫ ꯍꯥꯎꯕ꯭ꯔꯥ? ꯃꯣꯔꯣꯛ ꯁꯥꯕ ꯃꯥꯜꯂꯦ, ꯄꯤꯖꯧꯅꯨ꯫ ꯁꯥꯏ, ꯁꯥꯏ꯫ ꯁꯥꯏ, ꯃꯣꯔꯣꯛ ꯁꯥꯏ꯫ ꯈꯤꯇꯪ ꯁꯥꯔꯦ, ꯌꯥꯝ ꯁꯥꯔꯦ꯫ ꯁꯥꯏ, ꯁꯥꯏ, ꯁꯥꯏ꯫ ꯃꯃꯤꯠꯁꯦ ꯌꯦꯡꯉꯨ ꯑꯝꯇ ꯌꯥꯗ꯭ꯔꯤ꯫ ꯁꯥꯗꯅ꯫ ꯑꯗꯨ ꯃꯌꯥꯝ ꯁꯤꯁꯦ ꯌꯦꯡꯉꯣ꯫ ये वेज है क्या फिर दीदी? वेज है। चिकन नहीं है। चिकन नहीं सीधी। ꯔꯣꯜꯗ ꯐꯪꯒꯗ꯭ꯔꯣ? ꯑꯗꯣ ꯃꯌꯥꯝ, ꯑꯩꯈꯣꯏ ꯍꯧꯖꯤꯛ ꯇꯨ ꯁꯤꯁꯦ ꯆꯥꯗꯣꯏꯅꯤ, ꯁꯤꯅ꯫ ꯁꯤꯁꯦ ꯆꯥꯗꯣꯏꯅꯤ ꯉꯁꯤ꯫ ꯋꯥꯎ, ꯑꯩ ꯆꯥꯗꯣꯏꯅꯤ꯫ ꯇꯦꯁ ꯇꯧ꯫ ꯍꯥꯎꯋꯦ꯫ ꯍꯥꯎꯕꯗꯨꯗꯤ ꯅꯠꯇꯦꯕꯀꯣ, ꯑꯗꯨꯝ ꯅꯣꯔꯃꯦꯜ꯫ ꯑꯩꯗꯤ ꯑꯥꯏꯁ ꯀ꯭ꯔꯤꯝꯅ ꯍꯥꯎꯋꯦ, ꯁꯤ ꯍꯥꯎꯇꯦ꯫ ꯃꯅꯝ ꯑꯃ ꯅꯝꯃꯦ꯫ ꯁꯤ ꯌꯦꯡꯉꯣ, ꯍꯥꯏ ꯇꯧꯔꯣ, ꯍꯥꯏ꯫ ꯍꯥꯏ, ꯃꯅꯨ, ꯁꯤ ꯌꯦꯡꯉꯣ, ꯍꯥꯏ ꯇꯧꯔꯣ, ꯍꯥꯏ꯫ ꯍꯥꯏ, ꯃꯅꯨ꯫ ꯍꯣꯏ꯫ ꯍꯥꯏ ꯇꯧꯔꯣ꯫ ꯀꯩꯅꯣ ꯃꯁꯛꯁꯦ? ꯃꯃꯥꯅꯨ꯫ ꯑꯦ, ꯃꯃꯥꯅꯨ꯫ ꯇꯣꯡ, ꯇꯣꯡ, ꯀꯩꯝ ꯇꯧꯔꯣꯏ, ꯀꯩꯝ ꯇꯧꯔꯣꯏ, ꯀꯩꯝ ꯇꯧꯔꯣꯏ꯫ ꯄꯥꯏꯌꯨꯁꯦ, ꯅꯝꯃꯣꯁꯦ꯫ ꯅꯅꯥꯎ ꯊꯣꯏ, ꯅꯅꯥꯎ ꯊꯣꯏ ꯌꯦꯡꯉꯣ꯫ भैया, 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 देखो तो भैया। देखो, देखो, गाड़ी पकड़ो, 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 ऐसे पकड़ो, पकड़ो, ऐसे पकड़ो। हाँ। हाँ, हो गया, हो गया। অটোমেটিক হয়ে যাবে। ওটা 100 টাকা দাদা, ভালো মাল নিয়ে যান, চায়না মাল। সারা জীবন থাকবে, নষ্ট হবে না। ꯏꯕ꯭ꯔꯥ ꯁꯦ? ꯏꯖꯅꯤꯁꯦ ꯂꯧꯔꯣ, ꯂꯧꯔꯣ꯫ দাদা, এগুলো কি দাদা? ꯄꯨꯕ꯭ꯔꯥ ꯁꯦ? ꯌꯥꯔꯕꯣ? ꯍꯥꯎꯋꯦꯗꯣ꯫ ꯊꯨꯝ ꯆꯝꯃꯦ꯫ ꯑꯩꯉꯣꯟꯗ ꯄꯤꯔꯛꯑꯣ, ꯃꯌꯥꯗ ꯂꯣ꯫ ꯊꯨꯝ ꯆꯝꯃꯦ꯫ ꯅꯥꯈꯣꯡ ꯉꯥꯛꯇꯪ ꯅꯝꯃꯣ꯫ ꯊꯨꯝ ꯍꯥꯞꯄꯜꯂꯣ ꯅꯪ꯫ ꯄꯩꯁꯥ ꯄꯤꯗ꯭ꯔꯤ꯫ ꯊꯨꯝ ꯍꯥꯞꯄꯜꯂꯣ꯫ ꯊꯨꯝ ꯍꯥꯞꯄꯜꯂꯣ꯫ ꯑꯥꯂꯨ ꯃꯆꯥ, ꯑꯥꯂꯨ ꯑꯁꯥꯡꯕ ꯇꯧꯕ ꯅꯠꯇ꯭ꯔꯥ? ꯂꯨꯄꯥ ꯀꯌꯥ ꯂꯧꯔꯤꯕ? ꯂꯨꯄꯥ 30꯫ ꯑꯗꯨꯛ ꯌꯥꯝꯅ ꯍꯥꯎꯇꯦ꯫ গরম হবে, ঠান্ডা জল হবে, গরম হবে, ঠান্ডা জল হবে, স্পাইডার পটেটো হবে। ꯑꯗꯨ ꯃꯌꯥꯝ, ꯑꯩ ꯑꯁꯤꯒꯤ ꯊꯥꯡꯁꯤꯁꯨ ꯂꯧꯔꯦ꯫ ꯁꯤꯒꯤ ꯊꯥꯡꯁꯤꯁꯨ ꯂꯧꯔꯦ ꯑꯩ ꯂꯨꯄꯥ 30ꯗ꯫ ꯄꯣꯠ ꯆꯩꯉꯩꯁꯦ ꯑꯗꯨꯝ ꯌꯥꯏꯑꯕꯀꯣ ꯃꯃꯜꯁꯦ꯫ ꯀꯅꯥ ꯀꯅꯥ ꯆꯥꯅꯤꯡꯉꯤ? ꯒꯣ! ꯁꯤ ꯄꯥꯝꯕ꯭ꯔꯣ? ꯁꯤ ꯄꯥꯝꯕ꯭ꯔꯣ? রয়েছে আজকে আমাদের তারা জিতে। এবং আগামীকাল পয়লা বৈশাখ আমাদের তারা ꯑꯗꯣ ꯑꯩꯈꯣꯏ ꯁꯤꯁꯤꯗ ꯂꯣꯇꯔꯤ ꯑꯃ ꯌꯥꯎꯒꯦꯅ ꯇꯧꯋꯦꯕꯀꯣ꯫ ꯕꯦꯂꯨꯟ ꯊꯨꯒꯥꯏꯔꯗꯤ ꯄ꯭ꯔꯥꯏꯖ ꯐꯪꯗꯣꯏꯅꯤ ꯍꯥꯏ꯫ ꯑꯗꯣ ꯑꯩ ꯂꯥꯏꯕꯛ ꯌꯦꯡꯒꯦꯀꯣ꯫ ꯂꯥꯡꯕꯅꯁꯨ ꯁꯤꯗꯣꯔꯦ꯫ ꯆꯨꯝꯅ ꯁ꯭ꯇ꯭ꯔꯦꯠ ꯊꯝꯃꯣ꯫ ꯁꯦ ꯄꯣꯏꯟꯠ, ꯁꯦ ꯄꯣꯏꯟꯠ, ꯃꯀꯣꯛꯀꯤ ꯄꯣꯏꯟꯠ ꯑꯣꯏ꯫ फूटा? ये फूट गया भैया। पिंक वाला फूट गया। फूट गया। मेरा ही फूट गया। वीडियो ना उगला तो। नहीं फूटा। अरे रे ना कापई। ए, दो फूटा भैया। दो फूट गया। हैं? छी। देखो। यार, छी, ये कौन गिफ्ट है? मुझे नहीं लेना। अच्छा, बोल तो। ꯇꯨ ꯒꯤꯐ ꯐꯪꯉꯤꯅꯦ, ꯇꯨꯀꯠꯆꯗ꯭ꯔꯥ? ꯑꯩ ꯂꯧꯔꯣꯏ, ꯂꯧꯔꯣꯏ ꯍꯥꯏꯅꯤ, ꯃꯥꯅ ꯅꯝꯅ ꯄꯤꯔꯛꯑꯦ꯫ ꯍꯥ? ꯁꯤꯁꯦ ꯆꯥꯁꯤꯔꯥ? ये पान कितना है? 10, 20। 10 में कौन सा है? ये? ये सिंगल वाला, वो 20 वाला। ये 10 वाला, वो 20 वाला। ये वाला दो मेरा। 120 নেই বাবা, আছে। শুনে যাবো, শুনে কি? কি দেবো বাবা, দেবো? ये वाला दो। जोरदार नहीं डालना। बस सिंपल में दे दो। मतलब, ये भी नहीं डालोगे? ये सुपारी है, सुपारी। ꯀꯩꯅꯣ? ꯃꯍꯤ ꯌꯥꯝ ꯌꯥꯎꯏꯅꯦ꯫ ꯆꯥꯏ, ꯆꯥꯏ꯫ ꯆꯥꯔꯒꯦ? ꯆꯥꯔꯣ꯫ ꯆꯥꯎ꯫ ꯄꯩꯁꯥ, ꯄꯩꯁꯥ ꯄꯤꯔꯣ꯫ ꯆꯥꯔꯣꯅꯦ, ꯍꯥꯟꯅ ꯆꯥꯔꯣꯅꯦ꯫ ꯎꯕ꯭ꯔꯥ? ꯆꯥꯎꯃꯟꯈ꯭ꯔꯦ꯫ ꯂꯩ꯫ ꯑꯗꯣ ꯃꯌꯥꯝ, ꯑꯩꯁꯦ ꯂꯣꯏꯅ ꯇ꯭ꯔꯥꯏ ꯇꯧꯔꯦ꯫ ꯀ꯭ꯋꯥꯐꯧ ꯌꯥꯎꯅ ꯇ꯭ꯔꯥꯏ ꯇꯧꯔꯦꯕꯀꯣ꯫ ꯀ꯭ꯋꯥꯁꯨ ꯌꯥꯝ ꯐꯖꯅ ꯍꯥꯎꯋꯦ꯫ ꯑꯩꯈꯣꯏ ꯍꯧꯖꯤꯛ ꯌꯨꯝ ꯃꯥꯡꯉꯤꯕꯅꯤꯅ, ꯀꯩꯅꯣ, ꯚꯦꯖ ꯅꯠꯇꯕꯤꯗ ꯅꯟ ꯚꯦꯖ ꯆꯥꯕ ꯌꯥꯗꯦꯕꯀꯣ꯫ ꯑꯗꯨꯗꯨꯅ ꯎꯄꯥꯏ ꯂꯩꯇꯦ, ꯀ꯭ꯋꯥ ꯑꯣꯏꯅ ꯆꯥꯔꯦ꯫ ꯑꯊꯨꯝꯕꯗꯤ ꯆꯥꯅꯤꯡꯗꯕꯅꯤꯅ꯫ ꯃꯤ ꯈꯨꯇꯤꯟꯁꯤꯗꯤ ꯌꯦꯡꯉꯨꯅꯦ ꯑꯝꯇ꯫ ꯍꯦ, ꯐꯣꯇꯣ ꯑꯝꯇ ꯀꯥꯞꯄꯤꯒꯦꯁꯦ꯫ ꯀꯥꯞꯄꯤꯖꯅꯨꯅꯦ, ꯏꯪꯉꯤ꯫ ꯃꯥ ꯀꯔꯤꯝ ꯆꯥꯅꯤꯡꯉꯥꯏ ꯂꯩꯇꯦ, ꯑꯗꯨꯅ ꯇꯧꯔꯤꯅꯤ, ꯆꯥꯅꯤꯡꯅ ꯀꯔꯤꯝ ꯆꯥꯅꯤꯡꯉꯥꯏ ꯂꯩꯇꯦ꯫ ꯑꯊꯨꯝꯕ ꯄꯣꯠ ꯑꯃ ꯄꯤꯖꯕꯤꯌꯣ, ꯃꯥ ꯆꯥꯅꯤꯡꯉꯦꯕ꯫ ꯌꯨꯝ ꯆꯠꯂꯁꯤ꯫ ꯀ꯭ꯋꯥ ꯆꯥꯕꯗꯒꯤ ꯌꯥꯝ ꯁꯥꯊꯤꯅ ꯍꯔꯥꯎꯔꯦ꯫ ꯍꯥꯏꯗꯤ ꯃꯇꯝ ꯀꯨꯏꯔꯕꯩ ꯃꯇꯨꯡꯗ ꯀ꯭ꯋꯥ ꯆꯥꯕ ꯐꯪꯕꯅꯤꯅꯀꯣ꯫ ꯑꯗꯨ ꯃꯌꯥꯝ ꯁꯤꯗꯩꯁꯤꯗ ꯃꯣꯏꯒꯤ ꯄ꯭ꯔꯣꯒ꯭ꯔꯥꯝ ꯑꯃ ꯇꯧꯗꯣꯔꯤ ꯍꯥꯏꯕꯀꯣ꯫ ꯁꯤꯗꯩꯁꯤꯗ ꯂꯩꯕ ꯎꯁꯦ ꯑꯩ ꯌꯦꯡꯍꯜꯂꯛꯀꯦ꯫ ꯁꯤꯒꯤ ꯃꯊꯛꯇ ꯃꯤ ꯀꯥꯅꯤ ꯍꯥꯏ꯫ ꯌꯨꯝ ꯌꯧꯔꯛꯑꯒ ꯑꯩꯒꯤ ꯄꯥꯔꯁꯦꯜ ꯑꯅꯤꯈꯛꯁꯨ ꯂꯥꯛꯑꯦꯕꯀꯣ, ꯑꯦꯃꯥꯖꯣꯟꯒꯤ꯫ ꯁꯤꯁꯨ ꯍꯥꯡꯗꯣꯛꯑꯦ꯫ ꯁꯤꯅ ꯕꯦꯗꯁꯤꯠꯅꯤ꯫ ꯑꯩꯅ ꯑꯗꯨꯝ ꯕꯦꯛꯒ꯭ꯔꯥꯎꯟ ꯑꯣꯏꯅꯔꯁꯨ ꯍꯥꯏꯅꯅꯦ, ꯃꯅꯤꯡꯒꯤ ꯕꯦꯛꯒ꯭ꯔꯥꯎꯟ ꯀꯩꯀꯥꯗꯣ ꯑꯣꯏꯅꯔꯁꯨ ꯍꯥꯏꯅ ꯂꯧꯈ꯭ꯔꯤꯅꯦꯕꯀꯣ꯫ ꯔꯦꯌꯣꯟꯒꯤꯅꯤ ꯍꯥꯏ, ꯌꯦꯡꯁꯦ ꯑꯝꯇ꯫ ꯑꯉꯧꯕꯁꯨ ꯀꯩꯅꯣꯝ ꯄꯠꯇꯤ ꯄꯠꯇꯤ ꯆꯠꯂꯤꯁꯤꯔꯕ? ꯑꯩꯗꯤꯀꯣ ꯑꯉꯧꯕꯁꯦ ꯀꯩꯗ ꯐꯖꯩ ꯍꯥꯏꯕꯗ, ꯑꯩꯈꯣꯏ ꯍꯣꯇꯦꯜꯗꯒ ꯆꯠꯄꯗ ꯋꯥꯏꯠ ꯀꯂꯔ ꯊꯥꯔꯝꯗ꯭ꯔꯅꯦ, ꯍꯣꯇꯦꯜꯒꯤ ꯋꯥꯈꯜ ꯂꯥꯛꯍꯜꯂꯦ꯫ ꯌꯥꯝ ꯐꯖꯔꯦ ꯁꯤꯁꯦ, ꯗꯕꯜ꯫ ꯑꯩꯗꯤ ꯒꯣꯜꯗꯦꯟꯒꯨꯝꯕꯁꯦ ꯌꯥꯝ ꯄꯥꯝꯖꯩ꯫ ꯑꯗꯨ ꯌꯦꯡꯉꯣ, ꯁꯤꯁꯦ ꯉꯁꯥꯏ ꯑꯩꯅ ꯂꯣꯇꯔꯤꯗ ꯐꯪꯉꯛꯄꯗꯨꯅꯤ꯫ ꯑꯗꯨꯒ ꯁꯤꯒꯤ ꯃꯅꯥꯁꯦ ꯂꯨꯄꯥ 30ꯅꯤ, ꯌꯥꯏꯀꯣ꯫ ꯑꯗꯨꯒ ꯁꯤꯁꯨ ꯂꯨꯄꯥ 30ꯒꯤꯅꯤ꯫ ꯑꯗꯨꯒ 30ꯒꯤ ꯁꯦꯠ ꯉꯥꯛꯇꯅꯤꯀꯣ ꯑꯩꯅ ꯂꯧꯔꯛꯏꯁꯦ꯫ ꯁꯤ ꯑꯩꯈꯣꯏ ꯕꯦꯝꯕꯦꯝꯅ ꯑꯗꯨꯝ ꯄꯥꯝꯃꯒ ꯁꯨꯃꯥꯏꯅ ꯑꯩꯅ ꯂꯧꯕꯤꯔꯛꯄꯅꯤ꯫ ꯁꯤꯗꯤ ꯑꯩꯉꯣꯟꯗ ꯄꯛꯇꯦꯍꯦ, ꯆꯥꯟꯅꯗꯦ꯫ ꯑꯗꯨꯅꯦ, ꯑꯇꯩ ꯄꯣꯠ ꯆꯩ ꯍꯥꯏꯕꯕꯨ, ꯁꯤꯁꯤꯃ ꯂꯧꯔꯛꯑꯦ꯫ ꯃꯊꯛꯇ ꯂꯩꯖꯥꯠꯂꯣ? ꯑꯩꯅ ꯖꯨꯃꯔ ꯂꯩꯒꯦ ꯂꯩꯒꯦꯅ ꯈꯟꯕꯗꯣ ꯖꯨꯃꯔꯗꯣ ꯐꯖꯕ ꯊꯣꯛꯍꯧꯗꯦ, ꯑꯗꯨꯅ ꯑꯗꯨꯝ ꯂꯩꯔꯛꯇ꯭ꯔꯦ꯫ ꯑꯗꯨꯒ ꯃꯕꯨꯛꯁꯨ ꯃꯌꯥꯝ ꯆꯥꯁꯟꯅꯁꯨ ꯄꯤꯛ ꯊꯜꯂꯦ꯫ ꯈꯣꯡꯒ꯭ꯔꯥꯎꯁꯦ ꯆꯥꯗ꯭ꯔꯦꯀꯣ, ꯄꯥꯏꯊꯣꯔꯛꯑꯦ ꯃꯄꯥꯟꯗ꯫ ꯑꯗꯨ ꯃꯌꯥꯝ, ꯉꯁꯤꯒꯤ ꯚꯤꯗꯤꯑꯣꯁꯤꯗꯤ ꯁ꯭ꯋꯥꯏꯁꯤꯗ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯤ ꯌꯦꯡꯕꯗ ꯈꯤꯇꯪ ꯀꯥꯟꯅꯕ ꯐꯪꯕꯤꯔꯒꯗꯤ ꯂꯥꯏꯛ ꯃꯆꯥ ꯑꯃꯇꯪ ꯅꯝꯁꯤꯟꯕꯤꯔꯣ꯫ ꯑꯗꯣ ꯉꯁꯤꯒꯤꯗꯤ ꯕꯥꯏ꯫